ꯉꯔꯥꯡ ꯑꯩꯈꯣꯏꯒꯤ 13 ꯑꯣꯒꯁꯀꯤ ꯂꯩꯕꯥꯛ ꯅꯤꯡꯕꯁꯤꯡꯒꯤ ꯅꯤꯡꯁꯤꯡꯕ ꯅꯨꯃꯤꯠ ꯍꯥꯏꯅ ꯄꯦꯇ꯭ꯔꯤꯌꯠꯁ ꯗꯦ ꯍꯥꯏꯅ ꯇꯧꯕꯗꯨꯗ ꯊꯣꯛꯏꯕ ꯅꯍꯥꯁꯤꯡ, ꯂꯩꯁꯥꯕꯤ ꯄꯥꯈꯪꯁꯤꯡꯅ ꯇꯧꯔꯤꯗꯨ ꯌꯥꯝꯗꯤ ꯅꯨꯡꯉꯥꯏꯇꯦ꯫ ꯑꯗꯨꯕꯨ ꯇꯁꯦꯡꯅ ꯈꯜꯂꯒꯗꯤ ꯃꯈꯣꯏꯒꯤ ꯃꯔꯥꯟꯗꯤ ꯅꯠꯇꯕꯅꯤ꯫ ꯃꯔꯝꯗꯤ ꯀꯅꯥꯅ ꯑꯩꯈꯣꯏꯒꯤ ꯂꯩꯁꯥꯕꯤ ꯄꯥꯈꯪꯁꯤꯡꯁꯤꯗ ꯀꯅꯥꯅ ꯀꯔꯤ ꯇꯝꯕꯤꯔꯤꯒꯦ ꯃꯈꯣꯏꯗ? ꯌꯦꯡꯕꯤꯌꯨ, ꯑꯩꯈꯣꯏꯒꯤ ꯃꯩꯇꯩꯒꯤ ꯀꯩꯔꯣꯏ ꯂꯩꯀꯥꯏ, ꯑꯩꯈꯣꯏꯒꯤ ꯏꯃꯨꯡ ꯃꯅꯨꯡꯗ ꯆꯠꯅꯔꯤꯁꯤ ꯌꯦꯡꯕꯤꯌꯨ꯫ ꯑꯩꯅ ꯑꯩꯒꯤ ꯐꯦꯃꯤꯂꯤꯗ ꯑꯩꯒꯤ ꯏꯆꯥꯁꯤꯡꯗꯣ, ꯑꯩꯒꯤ ꯏꯆꯥ ꯄꯥꯈꯪ ꯂꯩꯁꯥꯕꯤꯁꯤꯡꯗꯨꯕꯨ ꯀꯔꯝꯕ ꯃꯇꯝꯗ ꯄꯨꯟꯅ ꯐꯝꯃꯤꯟꯅꯔꯒ ꯄꯨꯟꯁꯤꯒꯤ ꯋꯥꯔꯤ, ꯁꯤꯅ ꯑꯐꯕꯅꯤ, ꯁꯤꯅ ꯐꯠꯇꯕꯅꯤ, ꯑꯗꯨꯒ ꯑꯩꯈꯣꯏꯁꯤ ꯑꯩꯈꯣꯏꯒꯤ ꯈꯨꯟꯅꯥꯏ, ꯑꯩꯈꯣꯏꯒꯤ ꯁꯣꯁꯥꯏꯇꯤꯁꯤꯗ ꯂꯩꯕꯅꯤ, ꯑꯗꯨꯅ ꯑꯩꯈꯣꯏ ꯁꯣꯁꯥꯏꯇꯤꯁꯤꯒꯤ ꯌꯥꯝꯅ ꯃꯔꯨ ꯑꯣꯏꯕ ꯑꯩꯈꯣꯏꯁꯤ ꯃꯦꯝꯕꯔꯅꯤ꯫ ꯑꯥꯏ ꯃꯤꯟ, ꯑꯩꯈꯣꯏ ꯁꯣꯁꯥꯏꯇꯤꯁꯤꯗ ꯑꯩꯈꯣꯏꯒꯤ ꯔꯦꯁꯄꯣꯟꯁꯤꯕꯤꯂꯤꯇꯤ ꯂꯩ꯫ ꯑꯩꯒꯤ ꯍꯛ ꯅꯠꯇꯕ, ꯑꯩꯒꯤ ꯍꯛ, ꯑꯩꯒꯤ ꯗꯤꯃꯥꯟ ꯇꯧꯁꯤꯟꯕꯗꯨ ꯅꯠꯇꯕ, ꯑꯩꯒꯤ ꯇꯧꯐꯝ ꯊꯣꯛꯄ ꯁꯣꯁꯥꯏꯇꯤꯗ ꯑꯩꯅ ꯄꯤꯐꯝ ꯊꯣꯛꯄ, ꯑꯩꯅ ꯁꯣꯁꯥꯏꯇꯤꯁꯤꯒꯤꯗꯃꯛꯇ ꯑꯩ ꯁꯤ ꯇꯧꯒꯗꯧꯅꯤ ꯍꯥꯏꯕꯁꯤꯕꯨ ꯑꯩꯈꯣꯏꯒꯤ ꯐꯦꯃꯤꯂꯤꯒꯤ, ꯃꯩꯇꯩ ꯐꯦꯃꯤꯂꯤ 100ꯒꯤ ꯃꯅꯨꯡꯗ, 100ꯒꯤ ꯃꯅꯨꯡꯗ ꯀꯌꯥꯅ ꯑꯩꯒꯤ ꯏꯆꯥꯁꯤꯡꯗ, ꯑꯩꯒꯤ ꯏꯈꯥ ꯊꯥꯕꯁꯤꯡꯗ ꯑꯩꯅ ꯇꯝꯕꯤꯔꯝꯒꯗꯒꯦ ꯍꯥꯏꯕꯅꯤꯗ꯫ ꯑꯁꯤꯒꯤ ꯋꯥꯐꯝꯁꯤꯗꯅꯦ ꯑꯩꯅ ꯑꯩꯈꯣꯏꯒꯤ ꯄꯥꯈꯪ ꯂꯩꯁꯥꯕꯤꯁꯤꯗꯤ ꯃꯊꯣꯠ ꯀꯥꯔꯛꯄꯅꯤ, ꯍꯔꯥꯎ ꯀꯨꯝꯍꯩ ꯑꯗꯨꯝ ꯄꯥꯝꯒꯅꯤ, ꯃꯐꯝ ꯈꯨꯗꯤꯡꯃꯛꯇꯅꯤ ꯁꯤꯗꯤ, ꯑꯦꯅꯤ ꯃꯐꯝꯗ, ꯑꯦꯅꯤ ꯁꯣꯁꯥꯏꯇꯤꯗ, ꯏꯟꯗꯤꯌꯥꯗ ꯅꯠꯇꯦ, ꯌꯨꯔꯣꯞꯇ, ꯑꯃꯦꯔꯤꯀꯥꯗ, ꯑꯐ꯭ꯔꯤꯀꯥꯗ, ꯂꯣꯏꯅꯃꯛ꯫ ꯑꯗꯣ ꯑꯩꯈꯣꯏ ꯑꯃꯨꯛꯁꯨ ꯌꯦꯡꯁꯦ, ꯑꯩꯈꯣꯏ ꯁꯣꯁꯥꯏꯇꯤꯁꯦ, ꯑꯩꯈꯣꯏ ꯄꯤꯁꯐꯨꯜ ꯑꯣꯏꯕ ꯁꯣꯁꯥꯏꯇꯤ ꯅꯠꯇꯦ, ꯀꯨꯏꯔꯦ ꯄꯤꯁꯐꯨꯜ ꯑꯣꯏꯔꯛꯇꯕꯁꯦ꯫ ꯑꯩꯈꯣꯏꯒꯤ ꯈꯤꯇꯪ ꯃꯝꯕꯗ ꯑꯍꯤꯡ ꯊꯦꯡꯉꯒ ꯗꯨꯀꯥꯟ ꯂꯣꯜꯂꯝꯕ ꯃꯇꯝ ꯑꯃꯐꯥꯎ ꯌꯥꯎꯈ꯭ꯔꯕꯅꯤ꯫ ꯀꯨꯏꯔꯦꯗꯅ ꯁꯨꯃꯥꯏꯅ ꯇꯧꯕꯁꯦ꯫ ꯑꯗꯨꯅ ꯑꯩꯈꯣꯏꯒꯤ ꯍꯧꯔꯛꯏꯕ ꯏꯆꯥꯁꯤꯡ, ꯄꯥꯈꯪ ꯂꯩꯁꯥꯕꯤꯁꯤꯡꯁꯤ ꯃꯈꯣꯏꯒꯤ ꯔꯤꯀ꯭ꯔꯤꯌꯦꯁꯟꯒꯤ, ꯃꯈꯣꯏꯒꯤ ꯀꯣꯏꯖꯕꯒꯤ, ꯍꯔꯥꯎꯕꯒꯤ, ꯅꯨꯡꯉꯥꯏꯖꯕꯒꯤ ꯑꯗꯨꯒꯤ ꯃꯐꯝꯁꯨ ꯌꯥꯝ ꯐꯪꯗ꯭ꯔꯕꯅꯤ꯫ ꯌꯦꯡꯕꯤꯌꯨꯀꯣ, ꯃꯐꯝ ꯀꯝꯄꯦꯌꯔ ꯇꯧꯅ ꯌꯦꯡꯉꯣꯕ, ꯑꯩꯈꯣꯏꯒ ꯊꯪꯅꯔꯤꯕ ꯃꯤꯖꯣꯔꯥꯝꯒꯤꯗ ꯑꯣꯏꯔꯣ, ꯅꯥꯒꯥꯂꯦꯟꯗ ꯑꯣꯏꯔꯣ, ꯑꯁꯥꯝꯒꯤꯗ ꯑꯣꯏꯔꯣ, ꯑꯩꯈꯣꯏꯗꯧꯅ ꯑꯁꯨꯛ ꯌꯥꯝꯅ ꯑꯩꯈꯣꯏꯒꯤ ꯇꯪꯗꯨ ꯂꯩꯇꯥꯗꯕ ꯁꯣꯁꯥꯏꯇꯤꯁꯦ ꯂꯩꯇꯕꯅꯤ ꯃꯩꯇꯩꯒꯤꯁꯦ꯫ ꯑꯗꯨꯒ ꯑꯩꯈꯣꯏꯅꯁꯨ ꯑꯩꯈꯣꯏ ꯄꯥꯈꯪ ꯂꯩꯁꯥꯕꯤꯁꯤꯡꯁꯤꯗ ꯄꯪꯇꯥꯏꯗ ꯇꯥꯏꯅꯕꯒꯤ ꯃꯍꯨꯠꯇ ꯀꯗꯥꯏꯗꯅꯣ ꯀꯩꯅꯣꯝꯗꯤ ꯁꯣꯏꯔꯤꯑꯕ ꯑꯩꯈꯣꯏꯁꯦ꯫ ꯌꯥꯝ ꯁꯥꯊꯤꯅ ꯑꯁꯣꯏꯕ ꯑꯍꯣꯕ ꯑꯃ ꯂꯩꯔꯤ ꯍꯥꯏꯕꯅꯤꯗ꯫ ꯃꯔꯝꯗꯤ ꯑꯩꯈꯣꯏꯒꯤ ꯍꯤꯡꯉꯤꯕ ꯄꯨꯟꯁꯤ ꯃꯍꯤꯡꯁꯦ ꯃꯩꯇꯩꯒꯤꯁꯤ ꯃꯃꯥ ꯃꯄꯥ ꯑꯣꯏꯕꯁꯤꯡꯁꯤꯅ ꯀꯔꯤꯅꯣ ꯈꯟꯕꯁꯦ, ꯃꯣꯏ ꯄ꯭ꯔꯥꯏꯌꯣꯔꯤꯇꯤꯁꯤ ꯀꯩꯅꯣ? ꯆꯍꯤ ꯑꯃꯗ ꯊꯣꯛꯀꯗꯧꯕ ꯍꯔꯥꯎ ꯀꯨꯝꯍꯩꯒꯤ, ꯑꯗꯨꯗꯒꯤ ꯊꯣꯔꯛꯀꯗꯧꯕ ꯀꯔꯃ ꯖꯔꯃꯒꯤ, ꯑꯗꯣꯝꯗ ꯑꯌꯥꯝꯕꯅ ꯆꯠꯄꯅꯦ꯫ ꯄꯨꯟꯁꯤꯒꯤ ꯄ꯭ꯂꯥꯟ, ꯂꯥꯏꯐ ꯑꯁꯦ ꯑꯁꯤꯅꯤ, ꯂꯥꯏꯐꯁꯦ ꯀꯃꯥꯏꯅ ꯇꯧ ꯄ꯭ꯂꯥꯟ ꯇꯧꯅꯤ, ꯄ꯭ꯂꯥꯅꯤꯡ ꯑꯁꯤ ꯑꯩꯒꯤ ꯏꯆꯥꯁꯤꯡꯗ ꯑꯩꯈꯣꯏ ꯇꯥꯛꯇꯕꯅꯦꯕ ꯃꯩꯇꯩꯁꯤꯡꯁꯦ꯫ ꯇꯥꯛꯀꯗꯧꯔꯤꯕ ꯑꯩꯁꯨ ꯃꯗꯨꯗ ꯀꯌꯥꯝꯕꯨ ꯍꯩꯔꯕꯅꯣ ꯍꯥꯏꯕꯅꯦ ꯂꯨꯔꯤꯁꯦ꯫ ꯑꯗꯨꯅꯗꯤ ꯑꯩꯒꯤ ꯏꯆꯥꯗꯨꯅ ꯑꯐꯕ ꯊꯕꯛ ꯇꯧꯗ꯭ꯔꯤꯁꯦ ꯑꯩꯅ ꯇꯝꯕꯤꯗꯕꯒꯤꯅꯤ ꯍꯥꯏꯕꯅꯤꯗ ꯄꯣꯏꯟꯗꯤ꯫ ꯑꯩꯈꯣꯏ ꯃꯁꯤ ꯁꯣꯁꯥꯏꯇꯤꯁꯤꯗ ꯑꯃꯨꯛ ꯈꯤꯇꯪ ꯆꯥꯎꯊꯣꯛ ꯌꯦꯡꯁꯦ꯫ ꯑꯩꯈꯣꯏ ꯀꯩꯔꯣꯏ ꯂꯩꯀꯥꯏꯁꯤ ꯌꯦꯡꯕꯤꯌꯨꯀꯣ꯫ ꯑꯩꯈꯣꯏ ꯃꯩꯇꯩꯂꯣꯟꯗ ꯍꯥꯏꯔꯁꯦꯕ, ꯆꯥꯎꯊꯣꯛꯄ ꯅꯠꯇꯦ, ꯁꯣꯁꯥꯏꯇꯤꯗ ꯃꯩꯇꯩꯂꯣꯟꯗ ꯍꯥꯏꯔꯁꯦꯕ꯫ ꯀꯩꯔꯣꯏ ꯂꯩꯀꯥꯏꯗ ꯌꯦꯡꯕꯤꯌꯨ꯫ ꯀꯩꯗꯧꯏ ꯃꯩꯇꯩ ꯀꯩꯔꯣꯏ ꯂꯩꯀꯥꯏꯗ? ꯑꯩꯈꯣꯏ ꯄꯨꯟꯐꯝ ꯂꯩꯕ꯭ꯔꯣ? ꯁꯣꯁꯥꯏꯇꯤꯒꯤ ꯄꯨꯟꯐꯝ ꯂꯩꯕ꯭ꯔꯣ? ꯌꯦꯡꯕꯤꯌꯨ꯫ ꯂꯩ꯫ ꯀꯗꯥꯏꯗ ꯂꯩ? ꯑꯩꯈꯣꯏꯒꯤ ꯍꯦꯛ ꯊꯥꯏꯅꯗꯒꯤ ꯆꯠꯅꯔꯛꯄꯁꯤ ꯑꯩꯈꯣꯏ ꯃꯥꯟꯇꯣꯞ, ꯂꯩꯀꯥꯏꯒꯤ ꯃꯥꯟꯇꯣꯞꯁꯤ ꯄꯨꯟꯐꯝꯅꯤ꯫ ꯑꯗꯩ ꯀꯣꯟꯅ ꯅꯍꯥꯔꯣꯟꯁꯤꯡꯅ ꯑꯃꯨꯛ ꯀ꯭ꯂꯕꯇ ꯄꯨꯟꯕꯗꯨꯅ ꯋꯥꯐꯝ ꯑꯃꯅꯤ꯫ ꯂꯩꯀꯥꯏ ꯃꯥꯟꯇꯣꯞꯁꯤꯗ ꯇꯧꯔꯤꯁꯤ ꯀꯩꯗꯧꯔꯤꯅꯣ ꯑꯩꯈꯣꯏꯅ ꯇꯧꯗꯣꯏꯁꯦ? ꯀꯔꯃ ꯖꯔꯃꯒꯤ, ꯑꯗꯨꯗꯒꯤ ꯑꯁꯦꯡ ꯑꯃꯥꯡꯒꯤ ꯊꯕꯛ ꯇꯧꯗꯣꯔꯤꯅꯤ꯫ ꯊꯣꯏꯗꯣꯛꯅ ꯑꯗꯨꯗꯩꯗ ꯑꯩꯈꯣꯏꯒꯤ ꯃꯁꯖꯤꯠꯇ ꯃꯌꯥꯝ ꯄꯨꯟꯅ ꯐꯝꯃꯤꯟꯅꯔꯒ ꯈꯟꯅ ꯅꯩꯅꯕ, ꯀꯅꯥꯒꯤ ꯏꯃꯨꯡꯗ ꯑꯋꯥꯕ ꯇꯥꯔꯤ, ꯀꯅꯥꯅ ꯐꯔꯤ, ꯀꯅꯥꯅ ꯀꯩꯅꯣ ꯇꯧꯔꯤ, ꯀꯩꯔꯣꯏ ꯂꯩꯀꯥꯏꯗꯨꯒꯤ ꯃꯥꯏ ꯁꯣꯁꯥꯏꯇꯤꯗꯨꯒꯤ ꯈꯟꯅꯕꯗꯣ ꯑꯗꯨ ꯂꯩꯇꯕꯅꯤ꯫ ꯆꯔꯆꯇ ꯑꯣꯏꯔꯣ ꯈꯟꯅꯔꯤꯁꯦ, ꯒꯨꯔꯨꯗ꯭ꯋꯥꯔꯗ ꯑꯣꯏꯔꯣ, ꯑꯦꯅꯤ ꯔꯤꯂꯤꯖꯟ ꯍꯥꯏꯕꯁꯤ ꯑꯩꯅ ꯆꯠꯂꯤꯕ ꯑꯩꯈꯣꯏꯒꯤ ꯕꯤꯂꯤꯐ ꯁꯤꯁꯇꯦꯝꯁꯤꯗ ꯇꯧꯅꯔꯤꯁꯤ, ꯑꯩꯈꯣꯏꯒꯤ ꯄꯨꯟꯐꯝꯗꯨꯗ ꯑꯩꯈꯣꯏꯒꯤ ꯃꯐꯝ ꯃꯐꯝꯗꯨꯒꯤ ꯀꯩꯔꯣꯏ ꯂꯩꯀꯥꯏꯗꯨꯒꯤ ꯂꯩꯔꯤꯕ ꯄꯨꯟꯐꯝ ꯄꯨꯟꯐꯝ, ꯆꯔꯆ ꯑꯣꯏꯒꯦꯔꯥ, ꯃꯁꯖꯤꯠ ꯑꯣꯏꯒꯦꯔꯥ, ꯒꯨꯔꯨꯗ꯭ꯋꯥꯔꯥ ꯑꯣꯏꯒꯦꯔꯥ, ꯑꯦꯅꯤ ꯑꯣꯏꯕ ꯑꯣꯏꯁꯅꯨ, ꯑꯗꯨꯏꯗ ꯃꯌꯥꯝꯗꯨ ꯄꯨꯟꯅ ꯐꯝꯃꯤꯟꯅꯔꯒ ꯁꯣꯁꯥꯏꯇꯤꯁꯦ ꯑꯁꯨꯝꯅ ꯇꯧꯕꯅꯤꯅꯦ, ꯄꯨꯟꯁꯤꯁꯤ ꯁꯨꯃꯥꯏꯅ ꯇꯧꯒꯗꯧꯕꯅꯤꯅꯦ, ꯑꯐꯕꯅ ꯀꯩꯅꯣ, ꯐꯠꯇꯕꯅ ꯀꯩꯅꯣ, ꯑꯗꯨꯗꯩ ꯑꯩꯈꯣꯏꯒꯤ ꯃꯔꯛꯇꯨꯗ ꯀꯅꯥꯒꯨꯝꯕ ꯏꯃꯨꯡ ꯑꯃꯗ ꯑꯋꯥꯕ ꯇꯥꯕ ꯃꯇꯝꯗ ꯑꯩꯈꯣꯏ ꯀꯔꯝꯍꯥꯏꯅ ꯇꯧꯅ ꯃꯇꯦꯡ ꯄꯥꯡꯕꯤꯁꯤꯒꯦ ꯍꯥꯏꯕꯁꯤ ꯈꯟꯅꯔꯤꯅꯦ꯫ ꯂꯥꯏꯁꯦ ꯄꯨꯟꯅ ꯈꯨꯔꯨꯝꯃꯤꯅꯦ꯫ ꯑꯁ, ꯃꯥꯒꯤ ꯑꯋꯥꯕꯗꯣ ꯏꯁꯣꯔ ꯏꯕꯨꯡꯉꯣ, ꯂꯥꯏ ꯏꯕꯨꯡꯉꯣ, ꯑꯗꯨꯅ ꯑꯃꯨꯛꯇꯗꯤ ꯀꯣꯛꯍꯟꯕꯤꯌꯣꯅ ꯑꯩꯈꯣꯏ ꯃꯌꯥꯝꯅ ꯈꯨꯔꯨꯝꯕꯤꯔꯤꯅꯦꯕ꯫ ꯑꯁꯤ ꯑꯩꯈꯣꯏ ꯃꯩꯇꯩꯗ ꯂꯩꯇꯕꯅꯦ ꯁꯦ꯫ ꯑꯩꯈꯣꯏꯗꯤ ꯃꯌꯥꯝ ꯄꯨꯜꯂꯒꯅꯦ, ꯑꯗꯨꯒꯨꯝꯕ ꯑꯐ ꯅꯨꯡꯉꯥꯏꯒꯤ ꯊꯕꯛꯁꯤ ꯇꯧꯗꯕꯅꯦꯕ꯫ ꯍꯥꯏꯗꯤ ꯑꯩꯈꯣꯏꯒꯤ ꯄꯨꯛꯅꯤꯡꯒꯤ ꯄꯔꯁꯣꯅꯦꯜ ꯑꯦꯖꯦꯟꯗꯥꯗꯨꯅ ꯊꯝꯖꯤꯜꯂꯒ ꯑꯩꯈꯣꯏꯒꯤ ꯃꯄꯥꯟ ꯊꯣꯡꯒꯤ ꯑꯣꯏꯕ ꯑꯣꯏꯗ ꯄꯥꯗꯕ ꯁꯨꯝ ꯇꯧꯕꯅꯦ꯫ ꯑꯗꯨꯅ ꯑꯩꯈꯣꯏꯁꯦ ꯑꯃꯒ ꯑꯃꯒꯁꯨ ꯅꯛꯅꯗꯕꯅꯤ ꯃꯩꯇꯩꯁꯦ꯫ ꯑꯗꯨꯅ ꯌꯨꯝꯂꯣꯟꯅꯕ ꯅꯨꯡꯁꯤꯅꯗ꯭ꯔꯤꯁꯦ ꯃꯩꯇꯩꯗ꯫ ꯃꯩꯇꯩ ꯌꯨꯝꯂꯣꯟꯅꯕ ꯅꯨꯡꯁꯤꯅꯕꯁꯦ ꯄꯥꯛ ꯂꯩꯇꯕꯅꯤꯀꯣ꯫ ꯏꯚꯟ ꯃꯆꯤꯟ ꯃꯅꯥꯎ ꯑꯣꯏꯔꯁꯨ ꯌꯨꯝꯂꯣꯟꯅꯕꯁꯦ ꯍꯦꯛꯇ ꯅꯨꯡꯁꯤꯅꯗꯕꯅꯤ, ꯁꯥꯒꯩ ꯑꯣꯏꯔꯁꯨ꯫ ꯀꯩꯒꯤꯅꯣ? ꯀꯜꯂꯛꯅꯕ, ꯖꯦꯂꯁꯤ꯫ ꯀꯔꯤꯒꯤꯅꯣ? ꯇꯤꯟꯅꯗꯕ꯫ ꯍꯥꯏꯗꯤ ꯑꯩꯒ ꯅꯪꯒꯁꯤ ꯇꯤꯟꯅꯗꯅ, ꯑꯔꯩ ꯂꯩꯇ ꯇꯥꯟꯅꯗꯅ ꯅꯨꯡꯁꯤꯅꯕ, ꯑꯩꯈꯣꯏꯒꯤ ꯅꯪꯒꯤ ꯅꯆꯥꯒꯤ ꯑꯐꯕꯗꯣ ꯑꯩꯁꯨ ꯌꯥꯝ ꯅꯨꯡꯉꯥꯏꯍꯦ, ꯅꯪꯒꯤ ꯅꯆꯥ ꯐꯠꯇꯕꯗꯣ ꯑꯁ ꯌꯥꯝ ꯅꯨꯡꯉꯥꯏꯇꯦ, ꯑꯩꯈꯣꯏ ꯁꯧꯒꯠꯃꯤꯟꯅꯁꯤ, ꯀꯗꯥꯏꯗꯅꯣ ꯁꯣꯏꯔꯤꯗꯣ ꯍꯥꯏꯕꯒꯤ ꯑꯗꯨꯒꯤ ꯆꯠꯅꯕꯤꯁꯦ ꯑꯩꯈꯣꯏꯒꯤ ꯃꯩꯇꯩꯒꯤ ꯁꯣꯁꯥꯏꯇꯤꯗ ꯂꯩꯇꯦꯕ꯫ ꯍꯣꯔꯦꯟ ꯃꯗꯣ ꯑꯩꯈꯣꯏꯒꯤ ꯍꯦꯛ ꯊꯪꯅꯔꯤꯕ ꯅꯥꯒꯥꯒꯤ ꯁꯣꯁꯥꯏꯇꯤ ꯍꯥꯏꯒꯦꯔꯥ, ꯑꯃꯒꯤ ꯍꯥꯏꯒꯦꯔꯥ, ꯄꯥꯉꯜꯒꯤ ꯍꯥꯏꯒꯦꯔꯥ, ꯂꯣꯏꯅ ꯂꯩꯌꯦꯕ꯫ ꯑꯩꯈꯣꯏꯗꯤ ꯑꯗꯨ ꯂꯩꯇꯦꯕ꯫ ꯑꯗꯨꯅꯅꯦ ꯑꯩꯈꯣꯏ ꯑꯃꯒ ꯑꯃꯒ ꯀꯜꯂꯛꯅꯗꯅ, ꯑꯃꯒ ꯑꯃꯒ ꯅꯨꯡꯁꯤꯅꯗ꯭ꯔꯤꯁꯦ꯫ ꯑꯗꯨꯅꯅꯦ ꯑꯩꯈꯣꯏ ꯈꯣꯡ ꯄꯥꯏꯔꯒ ꯆꯤꯡꯊꯅꯩ, ꯀ꯭ꯔꯦꯞ ꯀꯜꯆꯔ, ꯈꯣꯡ ꯄꯥꯏꯔꯒ ꯆꯤꯡꯊꯅꯔꯤꯁꯦ ꯀꯜꯂꯛꯅꯕꯒꯤꯅꯦ꯫ ꯏꯟꯈꯠꯅꯗꯦꯕ꯫ ꯑꯩꯅ ꯋꯥꯡ ꯀꯥꯈꯠꯂꯒ ꯅꯪꯁꯨ ꯑꯃꯨꯛ ꯆꯤꯡꯈꯠꯄꯤꯒꯅꯤ ꯍꯥꯏꯕꯗꯨ ꯂꯩꯇꯦꯕ ꯑꯩꯈꯣꯏꯗꯤ꯫ ꯑꯩꯅ ꯋꯥꯡ ꯀꯥꯈ꯭ꯔꯀꯥꯟꯗ ꯑꯩꯅ ꯍꯟꯅꯁꯨ ꯌꯦꯡꯉꯝꯃꯣꯏꯕ ꯃꯩꯇꯩꯒꯤꯗꯤ꯫ ꯀꯩꯅꯣꯕꯨ ꯑꯩꯁꯦ ꯆꯥꯎꯊꯣꯛꯄ ꯌꯥꯝꯅ꯫ ꯃꯩꯇꯩꯗꯤ ꯅꯪꯅ ꯑꯆꯧꯕꯅꯤ, ꯃꯥꯅ ꯃꯈꯥ ꯊꯥꯕꯅꯦꯅ ꯑꯆꯧ ꯃꯆꯥꯁꯦ ꯑꯗꯨꯝ ꯈꯥꯏꯗꯅ ꯁꯥꯒꯩꯗ꯫ ꯀꯨꯏꯗ꯭ꯔꯤꯕꯅꯤꯀꯣ ꯁꯤ ꯈꯥꯏꯔꯛꯏꯁꯤꯕꯨꯗꯤ꯫ ꯑꯩꯈꯣꯏꯒꯤ ꯕꯤꯂꯤꯐ ꯁꯤꯁꯇꯦꯝ, ꯑꯩꯈꯣꯏꯅ ꯆꯠꯂꯨꯔꯤꯕ ꯑꯩꯈꯣꯏꯒꯤ ꯙꯔꯃꯁꯤꯅꯅꯤ꯫ ꯙꯔꯃꯒꯤ ꯋꯥ ꯅꯠꯇꯦ ꯍꯥꯏꯖꯔꯤꯁꯤꯗꯤ꯫ ꯗ ꯐꯦꯛꯠ, ꯀꯗꯥꯏꯗꯅꯣ ꯃꯩꯇꯩꯅ ꯅꯥꯔꯤꯁꯦ? ꯑꯩꯈꯣꯏ ꯃꯩꯇꯩꯅ ꯀꯗꯥꯏꯗ ꯁꯣꯏꯔꯤꯅꯣ ꯍꯥꯏꯕꯗꯣ ꯑꯗꯨꯗ ꯍꯥꯏꯖꯕꯅꯤꯀꯣ꯫ ꯑꯗꯨꯅ ꯑꯩꯈꯣꯏ ꯃꯩꯇꯩꯒꯤ ꯑꯗꯨꯒꯤ ꯃꯌꯥꯝ ꯄꯨꯜꯂꯒ ꯅꯨꯡꯁꯤꯅꯅ ꯋꯥꯔꯤ ꯁꯥꯕꯒꯤ, ꯑꯗꯒꯤ ꯃꯤ ꯃꯌꯥꯝ ꯄꯨꯜꯂꯒ ꯑꯩꯒꯤ ꯀꯩꯔꯣꯏ ꯂꯩꯀꯥꯏꯗꯨꯗ ꯑꯋꯥꯕ ꯇꯥꯕ ꯏꯃꯨꯡꯗ ꯀꯔꯝꯅ ꯃꯇꯦꯡ ꯄꯥꯡꯒꯅꯤ, ꯀꯔꯝꯅ ꯃꯣꯏꯒꯤ ꯑꯁꯣꯏꯕꯗꯨ ꯉꯥꯛꯄꯤꯒꯅꯤ, ꯀꯔꯝꯅ ꯑꯩꯈꯣꯏ ꯃꯌꯥꯝ ꯄꯨꯟꯁꯤꯜꯂꯒ ꯑꯩꯈꯣꯏ ꯃꯌꯥꯝꯅ ꯃꯥꯕꯨ ꯋꯤꯁ ꯇꯧꯒꯅꯤ ꯍꯥꯏꯕꯁꯦ ꯑꯩꯈꯣꯏ ꯂꯩꯇꯕꯅꯦꯕ꯫ ꯑꯗꯨꯅꯅꯦ ꯑꯩꯈꯣꯏ ꯃꯩꯇꯩꯒꯤꯅꯦ ꯑꯃꯒ ꯑꯃꯒ ꯅꯨꯡꯁꯤꯅꯗꯅ ꯑꯃꯒ ꯑꯃ ꯈꯣꯡ ꯄꯥꯏꯔ ꯆꯤꯡꯊꯅꯔꯤꯕ, ꯀꯩꯅꯣ ꯇꯧꯔꯤꯁꯦ꯫ ꯑꯗꯣ ꯃꯁꯤ ꯀꯔꯤꯒꯤꯅꯣꯕ? ꯑꯩꯈꯣꯏ ꯁꯤꯒꯤ ꯄ꯭ꯂꯦꯠꯐꯣꯝꯁꯦ, ꯁꯣꯁꯤꯌꯦꯜ ꯄ꯭ꯂꯦꯠꯐꯣꯝ ꯍꯥꯏꯒꯗ꯭ꯔꯥ, ꯁꯤꯒꯤ ꯄ꯭ꯂꯦꯠꯐꯣꯝꯁꯦ ꯑꯩꯈꯣꯏꯗ ꯂꯩꯇꯦꯕ꯫ ꯑꯩꯈꯣꯏꯒꯤ ꯂꯩꯔꯤꯕ ꯁꯣꯁꯤꯌꯦꯜ ꯄ꯭ꯂꯦꯠꯐꯣꯝꯁꯤꯗ ꯃꯥꯡꯐꯝꯅꯤ ꯍꯥꯏꯕꯅꯤꯗ꯫ ꯁꯝꯅ ꯍꯥꯏꯔꯕꯗ ꯃꯌꯥꯝꯗꯤ ꯁꯥꯎꯕ ꯌꯥꯏ, But the reality is, social platform ꯑꯣꯏꯇꯥꯔꯗꯤ ꯁꯣꯁꯥꯏꯇꯤꯗꯨꯒꯤ ꯁꯣꯁꯤꯌꯦꯜ ꯔꯦꯁꯄꯣꯟꯁꯤꯕꯤꯂꯤꯇꯤꯗꯣ ꯑꯩꯒꯤ ꯏꯆꯥꯁꯤꯡꯗ ꯇꯝꯕꯤꯒꯗꯧꯕꯅꯦꯕ, ꯄꯥꯈꯪ ꯂꯩꯁꯥꯕꯤꯗ ꯇꯝꯕꯤꯒꯗꯧꯅꯦꯕ꯫ ꯇꯝꯕꯤꯗ꯭ꯔꯦ, ꯏꯆꯥꯁꯤꯡꯗꯣ ꯂꯣꯏ ꯃꯥꯡꯉꯦ꯫ ꯑꯗꯨ ꯀꯔꯤ ꯃꯣꯏꯗ ꯑꯩꯈꯣꯏꯅ ꯇꯥꯏꯅꯗꯣꯏꯅꯣ ꯍꯥꯏꯕꯅꯤꯗ꯫ ꯑꯗꯨꯅ ꯈ꯭ꯋꯥꯏꯗꯒꯤ ꯃꯔꯨ ꯑꯣꯏꯔꯗꯤ ꯑꯩꯈꯣꯏꯒꯤ ꯁꯣꯁꯤꯌꯦꯜ ꯄ꯭ꯂꯦꯠꯐꯣꯝ, ꯑꯐꯕ ꯊꯕꯛ ꯇꯧꯅꯕ ꯑꯗꯨꯒꯨꯝꯕ ꯁꯣꯁꯤꯌꯦꯜ ꯄ꯭ꯂꯦꯠꯐꯣꯝꯗꯣ ꯑꯩꯈꯣꯏ ꯇꯉꯥꯏ ꯐꯗꯅ ꯑꯩꯈꯣꯏ ꯍꯧꯖꯤꯛ ꯁꯦꯝꯒꯠꯄ ꯇꯥꯕꯅꯦ꯫ ꯁꯦꯝꯒꯠꯇ꯭ꯔꯗꯤ ꯌꯥꯔꯣꯏ, ꯁꯣꯏꯗꯅ ꯁꯦꯝꯒꯠꯀꯗꯕꯅꯦ ꯑꯩꯈꯣꯏ꯫ ꯃꯤꯑꯣꯠ ꯃꯤꯅꯩꯁꯤꯡꯅ ꯆꯠꯊꯔꯤ, ꯂꯣꯏꯂꯝ ꯊꯝꯕꯤꯔꯤ꯫ ꯑꯞꯁꯥ 1958 ꯊꯝꯖꯤꯟꯗꯨꯅ ꯅꯩꯔꯛꯂꯤ꯫ ꯈꯥꯡꯕꯗ ꯋꯥꯔꯕ ꯄ꯭ꯔꯖꯥꯅ ꯂꯥꯎꯔꯤ, ꯅꯤꯡꯇꯝꯕ ꯄꯥꯝꯂꯦ ꯑꯩꯈꯣꯏ꯫ ꯂꯥꯜ ꯍꯧꯕ ꯊꯣꯛꯂꯛꯂꯤ, ꯅꯤꯡꯇꯝꯕ ꯇꯥꯜꯂꯛꯂꯤ꯫ ꯇꯝꯊꯤꯕ ꯑꯦꯛꯇꯨ ꯂꯧꯊꯣꯛꯈꯣ꯫ ꯂꯥꯎꯕꯗ ꯆꯣꯛꯊꯔꯕ ꯄ꯭ꯔꯖꯥꯁꯤꯡꯒꯤ ꯈꯣꯡꯖꯪ ꯃꯅꯤꯡ ꯍꯜꯂꯛꯂꯤ꯫